ꯚꯤꯗꯤꯑꯣꯒꯤ ꯃꯔꯛꯊꯅ ꯀꯅꯥꯒꯨꯝꯕ ꯌꯨꯝꯗ ꯂꯩꯅ ꯑꯦꯛꯁꯇ꯭ꯔꯥ ꯏꯟꯀꯝ ꯇꯥꯅꯤꯡꯕ ꯃꯤꯑꯣꯏ ꯂꯩꯔꯒꯗꯤ ꯑꯩꯅ ꯁꯤ ꯅꯥꯀꯟꯗ ꯊꯣꯜ ꯁꯨꯔꯃꯂꯥ ꯈꯥꯏꯗꯦꯝ ꯍꯥꯏꯔꯤꯕ ꯄꯦꯖꯁꯤꯗ ꯆꯪꯕꯤꯔꯒ ꯃꯥꯒꯤ ꯕꯥꯏꯑꯣꯗ ꯍꯥꯞꯄꯤꯕ ꯂꯤꯡꯛꯁꯤꯗ ꯆꯪꯕꯤꯌꯣ ꯑꯗꯨꯒ ꯑꯩꯈꯣꯏꯒꯤ ꯐꯣꯔꯝ ꯃꯦꯟꯕꯤꯌꯣꯕꯀꯣ ꯑꯗꯨꯒ ꯐꯣꯔꯝꯁꯦ ꯃꯦꯟꯕ ꯈꯣꯠꯄꯗ ꯀꯟꯐ꯭ꯌꯨꯁ ꯂꯩꯕ ꯑꯣꯏꯇꯥꯔꯗꯤ ꯃꯉꯣꯟꯗ ꯗꯥꯏꯔꯦꯛ DM ꯇꯧꯁꯟꯕꯤꯌꯣꯕꯀꯣ ꯃꯥꯒꯤ ꯐꯦꯁꯕꯨꯛ ꯑꯃꯗꯤ ꯏꯟꯁꯇꯥꯒꯤ ꯄꯦꯖꯀꯤ ꯂꯤꯡꯛꯇꯣ ꯑꯩ ꯗꯤꯁꯀ꯭ꯔꯤꯞꯁꯟꯗ ꯍꯥꯞꯄꯝꯃꯒꯦ ꯅꯠꯇ꯭ꯔꯒ ꯁꯤ ꯃꯈꯥꯗ ꯊꯣꯛꯍꯜꯂꯤꯕ ꯐꯣꯟ ꯅꯝꯕꯔꯁꯤꯗꯀꯣ ꯗꯥꯏꯔꯦꯛ ꯀꯟꯇꯦꯛ ꯇꯧꯕꯤꯔꯁꯨ ꯌꯥꯏꯑꯕꯀꯣ ꯃꯁꯤꯒꯤ ꯊꯕꯛ ꯇꯧꯕꯒꯤ ꯃꯤꯑꯣꯏꯁꯤꯡꯁꯦ ꯆꯍꯤ 35 ꯍꯦꯜꯂꯒꯗꯤ ꯁ꯭ꯇꯨꯗꯦꯟ ꯑꯣꯏꯔꯁꯨ ꯑꯗꯒꯤ ꯍꯥꯎꯁ ꯋꯥꯏꯐ ꯑꯣꯏꯔꯁꯨ ꯑꯗꯒꯤꯗꯤ ꯑꯩꯈꯣꯏ ꯊꯕꯛ ꯇꯧꯕ ꯃꯤ ꯑꯣꯏꯔꯁꯨ ꯀꯩꯁꯨ ꯑꯀꯥꯏꯕ ꯂꯩꯇꯦꯕꯀꯣ ꯍꯥꯏꯗꯤ ꯂꯥꯏꯔꯤꯛ ꯇꯝꯕ ꯑꯃꯗꯤ ꯊꯕꯛꯇ ꯀꯩꯁꯨ ꯑꯀꯥꯏꯕ ꯂꯩꯇꯦ ꯃꯁꯤꯒꯤ ꯃꯔꯝꯗꯤ ꯃꯥꯒꯤ ꯊꯕꯛ ꯇꯧꯕꯒꯤ ꯃꯇꯝꯁꯤ ꯌꯥꯝꯅ ꯐ꯭ꯂꯦꯛꯁꯤꯕꯜ ꯑꯣꯏꯕ ꯃꯇꯝꯗ ꯑꯣꯏꯕꯒꯤꯅꯤꯀꯣ ꯊꯕꯛꯁꯦ ꯀꯃꯥꯏꯅ ꯇꯧꯒꯅꯤ ꯍꯥꯏꯕꯗꯨꯗꯤ ꯃꯣꯏꯅ ꯑꯗꯨꯝ ꯍꯥꯏꯔꯛꯑꯅꯤ ꯑꯗꯨꯒ ꯒꯚꯔꯟꯃꯦꯟꯠꯅ ꯚꯦꯔꯤꯐꯥꯏ ꯇꯧꯔꯕ ꯄ꯭ꯂꯦꯠꯐꯣꯔꯝꯅꯤ ꯑꯗꯨꯅ ꯀꯩꯁꯨꯝꯇ ꯆꯤꯡꯅꯅꯤꯡꯉꯥꯏ ꯂꯩꯇꯦ ꯑꯗꯨꯅ ꯄꯥꯝꯕꯤꯕ ꯃꯤꯑꯣꯏꯁꯤꯡ DM ꯇꯧꯁꯟꯕꯤꯔꯣ ꯃꯤꯈꯨꯕ ꯃꯃꯥꯡꯗ ꯃꯌꯥꯝ ꯄꯨꯝꯅꯃꯛ ꯏꯀꯣꯅꯣꯅ ꯈꯨꯔꯨꯝꯖꯔꯤ ꯉꯁꯤꯗꯤ ꯌꯦꯟ ꯊꯣꯡꯕ ꯑꯣꯏꯅ ꯄꯨꯖꯔꯦ ꯑꯗꯨꯒ ꯏꯔꯣꯝꯕꯅꯦ ꯑꯗꯨꯒ ꯁꯤꯡꯖꯨꯅꯦ ꯑꯗꯣ ꯉꯁꯤꯗꯤ ꯅꯍꯥꯟ ꯑꯩꯈꯣꯏ ꯑꯩꯒ ꯆꯥꯛ ꯆꯥꯃꯤꯟꯅꯕ ꯑꯩꯈꯣꯏ ꯃꯃꯥꯒꯤ ꯃꯅꯥꯎꯄꯤꯗꯣ ꯑꯗꯨꯒꯤ ꯃꯆꯥꯅꯨꯄꯤ ꯍꯥꯏꯇꯥꯔꯦ ꯑꯩꯒꯤꯅꯤ ꯏꯆꯟꯁꯤꯒ ꯑꯣꯏꯅ ꯆꯥꯛ ꯆꯥꯃꯤꯟꯅꯔꯒꯦ ꯑꯗꯣ ꯆꯥꯃꯤꯟꯅꯗꯕꯁꯨ ꯀꯨꯏꯔꯦꯀꯣ ꯑꯗꯨꯗꯤ ꯃꯇꯝ ꯃꯥꯡꯍꯟꯗꯕꯤꯗ ꯆꯥꯕ ꯍꯧꯔꯖꯩ ꯍꯧꯖꯤꯜꯂꯖꯩ ꯅꯪ ꯆꯝꯐꯨꯠ ꯍꯩꯅꯕ꯭ꯔꯥ ꯅꯠꯇꯦ ꯑꯗꯨ ꯑꯩꯁꯨ ꯇꯣꯈꯥꯏ ꯃꯍꯤ ꯍꯩꯖꯜꯂꯣ ꯆꯥꯛꯁꯤꯗꯤ ꯐꯧꯔꯦꯟ ꯁꯦꯡꯉꯦ ꯆꯝꯐꯨꯠ ꯀꯥꯟꯁꯤ ꯁ꯭ꯋꯥꯏ ꯊꯝꯒꯦꯗ ꯅꯪ ꯈ꯭ꯋꯥꯏ ꯄꯥꯝꯕ ꯄꯥꯠꯁꯦ ꯀꯔꯝꯕꯅꯣ ꯂꯧꯈꯠꯂ ꯆꯥꯊꯔꯣ ꯃꯀꯣꯛꯁꯤꯗꯤ ꯏꯁꯀꯤꯟ ꯆꯥꯕ ꯍꯩꯅꯕ꯭ꯔꯥ ꯆꯨꯞ ꯆꯥꯁꯤꯜꯂꯣ ꯀꯔꯤꯅꯣ ꯆꯪꯉꯨꯁꯦ ꯑꯩ ꯀꯔꯤꯁꯦ ꯆꯥꯗꯦ ꯃꯈꯟꯗꯤ ꯆꯥꯔꯦ ꯁꯤ ꯏꯔꯣꯝꯕꯁꯤ ꯍꯣꯏ ꯏꯊꯟꯗ ꯆꯥꯏ ꯑꯃꯨꯛ ꯇꯧꯔꯛꯀꯅꯤꯀꯣ ꯏꯆꯟꯗꯤ ꯏꯔꯣꯝꯕ ꯆꯥꯗꯕꯅꯦꯕ ꯑꯗꯨꯅ ꯃꯥ ꯍꯩꯅꯗꯕ ꯄꯣꯠ ꯌꯥꯎꯕ ꯍꯥꯏꯇꯥꯔꯦ ꯏꯔꯣꯝꯕ ꯃꯆꯜꯗ
ꯍꯥꯏꯗꯤ ꯑꯩꯅ ꯚꯤꯗꯤꯑꯣꯁꯦ ꯃꯦꯃꯣꯔꯤ ꯑꯣꯏꯅꯕ ꯑꯩꯅ ꯅꯝꯗꯅ ꯌꯥꯎꯍꯟꯕꯅꯦꯕꯀꯣ ꯆꯥꯁꯤꯒ ꯌꯥꯕ ꯅꯠꯇꯦ ꯃꯥꯗꯤ ꯑꯩꯅ ꯅꯝꯗꯅ ꯌꯥꯎꯍꯟꯕꯅꯦ ꯍꯌꯦꯡ ꯃꯦꯃꯣꯔꯤ ꯑꯣꯏꯅꯕ ꯅꯝꯁꯤꯜꯂꯣ ꯀꯣꯕꯤ ꯂꯧꯒꯦꯀꯣ ꯍꯥꯎꯇꯕ꯭ꯔꯥ ꯍꯥꯎ ꯃꯁꯥꯒ ꯌꯥꯝ ꯂꯩꯔꯤꯀꯣ ꯆꯥꯛꯁꯤꯗꯤ ꯁꯨꯄꯔ ꯁꯦꯡꯉꯦꯍꯦ ꯆꯦꯡꯌꯦꯟ ꯈꯥꯛ ꯁꯦꯡꯉꯦ ꯄꯥꯏꯁꯟꯕꯒ ꯑꯝꯇ ꯌꯥꯗ꯭ꯔꯦ ꯍꯥꯎꯇ꯭ꯔꯕ ꯁꯤꯡꯖꯨꯁꯦ ꯍꯥꯎ ꯉꯁꯥꯏꯗꯤ ꯀꯥꯎꯏꯅꯦ ꯇꯤꯜꯍꯧꯒꯁꯨ ꯆꯥꯗꯦ ꯇꯣꯈꯥꯏꯕ ꯆꯥꯛꯁꯦ
ꯆꯥꯛ ꯅꯪ ꯀꯌꯥꯝ ꯆꯥꯔꯝꯅꯦ ꯑꯅꯤꯁꯤꯅ ꯁꯤꯕ ꯉꯝꯃꯅꯤ ꯑꯩꯁ ꯏꯟꯁꯥꯡꯇꯪ ꯆꯥ ꯇꯣꯛꯑꯕ ꯉꯁꯥꯏꯗꯒꯤ ꯆꯥꯔꯛꯑꯒ ꯑꯗꯨꯅ ꯋꯣꯅꯦꯕ ꯁꯦꯡꯉꯕ ꯁꯦꯡꯉꯦ ꯁꯤꯡꯉꯩꯁꯤꯒ ꯆꯥꯔꯗꯤ ꯃꯇꯨꯡ ꯑꯣꯏꯅ ꯆꯥꯁꯤꯜꯂꯣ ꯉꯝꯖꯜꯂꯣ ꯁꯤꯡꯉꯩ ꯉꯝꯃꯦ ꯁꯤꯡꯉꯩꯗꯤ ꯉꯝꯖꯜꯂꯣꯀꯣ ꯁꯤ ꯆꯥꯏꯔꯤꯉꯩꯁꯦ ꯇꯛ ꯇꯧꯔꯒ ꯁꯤꯠ ꯅꯥꯜꯍꯟꯈ꯭ꯔꯁꯤ 좀 더 ꯑꯩꯈꯣꯏ ꯏꯃꯥꯟꯅꯕ ꯑꯃꯅ ꯌꯦꯟ ꯃꯁꯥ ꯉꯥꯅꯨ ꯃꯁꯥ ꯆꯥꯕ ꯇꯝꯕꯤꯔꯕꯅꯤꯅ ꯍꯧꯖꯤꯛꯇꯤ ꯌꯦꯟ ꯉꯥꯅꯨ ꯊꯣꯡꯕꯗ ꯃꯁꯥ ꯆꯥꯗ꯭ꯔꯗꯤ ꯄꯦꯟꯗ꯭ꯔꯦ 우동 젖혀라. Ngầm sẽ qua Mà không đi ra đâu tôi đi. ta sẽ ngầm đây. Oba. Quay ra. 오버니 비디오를 촬영해. 아들이 싸우려 했는데 마탕 이렇게 나가도 하게 마탕 비디오다 너무 아이바 음포하게.